ꯃꯅꯤꯄꯨꯔꯤ ꯋꯥꯔꯤ ꯄꯥꯝꯕꯤ ꯆꯦꯅꯦꯜꯅ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯉꯁꯤ ꯑꯃꯨꯛ ꯃꯌꯥꯝꯒꯤꯗꯃꯛꯇ ꯑꯅꯧꯕ ꯐꯨꯡꯒꯥ ꯋꯥꯔꯤ ꯑꯃꯃꯨꯛ ꯄꯨꯗꯨꯅ ꯂꯥꯛꯆꯔꯤ꯫ ꯐꯨꯡꯒꯥ ꯋꯥꯔꯤ ꯑꯁꯤꯒꯤ ꯃꯃꯤꯡꯅ ꯂꯩꯁꯦꯝꯕꯒꯤ ꯋꯥꯔꯤ ꯍꯥꯏꯔꯤꯕ ꯐꯨꯡꯒꯥ ꯋꯥꯔꯤ ꯑꯁꯤꯅꯤ꯫ ꯇꯥꯃꯤꯟꯅꯔꯁꯤ ꯐꯨꯡꯒꯥ ꯋꯥꯔꯤ ꯂꯩꯁꯦꯝꯕꯒꯤ ꯋꯥꯔꯤ꯫ ꯊꯥꯏꯅ ꯃꯃꯥꯡꯉꯩꯗ ꯂꯥꯏꯅꯤꯡꯊꯧꯅ ꯃꯥꯂꯦꯝ ꯂꯩꯄꯥꯛ ꯑꯁꯤ ꯁꯦꯝꯕ ꯂꯣꯏꯔꯒ ꯃꯍꯥꯛꯅ ꯁꯦꯝꯂꯤꯕ ꯁꯥ ꯎꯆꯦꯛ ꯇꯤꯜ ꯀꯥꯡ ꯄꯨꯝꯅꯃꯛ ꯀꯧꯁꯤꯜꯂꯒ ꯍꯥꯏꯔꯛꯏ, "ꯌꯦꯡꯉꯨ, ꯊꯋꯥꯏ ꯄꯥꯟꯕ ꯅꯈꯣꯏ ꯄꯨꯝꯅꯃꯛ, ꯍꯧꯖꯤꯛꯇꯤ ꯑꯩꯅ ꯂꯩꯁꯦꯝꯕꯁꯦ ꯂꯣꯏꯔꯦ, ꯅꯨꯡꯉꯥꯏꯔꯦ꯫ ꯑꯗꯨꯕꯨ ꯑꯌꯨꯛ ꯅꯨꯡꯊꯤꯜꯒꯤ ꯃꯑꯣꯡ ꯑꯁꯦ ꯃꯇꯧ ꯀꯔꯝꯅ ꯁꯤꯟꯁꯤꯒꯦ? ꯅꯈꯣꯏꯅ ꯑꯄꯥꯝꯕ ꯍꯥꯏꯔꯣ꯫" ꯂꯥꯏꯅꯤꯡꯊꯧꯒꯤ ꯋꯥꯁꯦ ꯇꯥꯔꯒ ꯃꯌꯥꯝ ꯄꯨꯝꯅꯃꯛ ꯑꯗꯣ ꯈꯨꯝꯐꯝ ꯈꯪꯗꯗꯨꯅ ꯇꯨꯃꯤꯟꯅ ꯂꯩꯔꯦ꯫ ꯉꯥꯏꯍꯥꯛ ꯈꯜꯂꯒ ꯃꯌꯥꯝ ꯑꯗꯨꯒꯤ ꯃꯔꯛꯇꯒꯤ ꯑꯍꯜ ꯁꯥꯔꯗꯨꯅ ꯀꯐꯨ ꯍꯥꯏꯕ ꯎꯆꯦꯛ ꯑꯗꯨꯅ ꯋꯥ ꯑꯃꯒꯤ ꯃꯊꯛꯇ ꯇꯣꯡꯂꯒ ꯍꯥꯏꯔꯛꯏ, "ꯂꯥꯏꯅꯤꯡꯊꯧꯁꯨ ꯇꯥꯕꯤꯌꯨ, ꯏꯆꯤꯜ ꯏꯅꯥꯎꯁꯤꯡꯁꯨ ꯇꯥꯕꯤꯌꯨ, ꯑꯌꯨꯛ ꯅꯨꯡꯊꯤꯜꯒꯤ ꯃꯑꯣꯡ ꯑꯁꯦ ꯑꯩꯅ ꯄꯥꯝꯖꯕꯗꯤ ꯆꯍꯤ ꯑꯃꯅ ꯉꯥꯜꯍꯟꯕ, ꯆꯍꯤ ꯑꯃꯅ ꯃꯝꯍꯟꯕꯁꯤ ꯄꯥꯝꯖꯩ꯫" ꯀꯐꯨꯒꯤ ꯋꯥ ꯑꯁꯦ ꯖꯤꯡꯂꯦꯟ ꯀꯧꯕ ꯎꯆꯦꯛꯅ ꯌꯥꯅꯤꯡꯂꯝꯗꯦ꯫ ꯃꯔꯝ ꯑꯗꯨꯅ ꯖꯤꯡꯂꯦꯟꯅ ꯍꯥꯏꯔꯛꯏ, "ꯂꯥꯏꯅꯤꯡꯊꯧꯁꯨ ꯃꯌꯥꯝ ꯄꯨꯝꯅꯃꯛꯁꯨ ꯇꯥꯕꯤꯌꯨ, ꯃꯌꯥꯝꯅ ꯃꯁꯤꯅ ꯐꯩ ꯇꯧꯁꯤ ꯍꯥꯏꯕꯗꯣ ꯍꯦꯛ ꯃꯇꯧꯁꯤ꯫ ꯑꯗꯨꯕꯨ ꯑꯩꯗꯤ ꯑꯌꯨꯛ ꯅꯨꯡꯊꯤꯜꯒꯤ ꯃꯑꯣꯡ ꯑꯁꯦ ꯍꯦꯛꯇ ꯉꯥꯟ, ꯍꯦꯛꯇ ꯃꯝ ꯇꯧꯍꯟꯕꯁꯤꯅ ꯍꯦꯟꯅ ꯐꯒꯗ꯭ꯔꯥ ꯍꯥꯏꯅ ꯈꯟꯖꯩ꯫" ꯖꯤꯡꯂꯦꯟꯒꯤ ꯃꯋꯥ ꯑꯁꯦ ꯇꯥꯕꯗ ꯖꯦꯟꯕꯥꯅ ꯌꯥꯅꯤꯡꯂꯦ ꯑꯃꯁꯨꯡ ꯃꯗꯨꯝ ꯇꯧꯕꯅ ꯍꯦꯟꯅ ꯐꯔꯒꯅꯤ ꯍꯥꯏꯅ ꯋꯥ ꯄꯥꯡꯂꯦ꯫ ꯖꯤꯡꯂꯦꯟꯅ ꯍꯧꯗꯣꯔꯛꯄ ꯋꯥ ꯑꯁꯦ ꯁꯥ ꯎꯆꯦꯛ ꯑꯇꯩ ꯄꯨꯝꯅꯃꯛ ꯑꯗꯨꯁꯨ ꯌꯥꯔꯦ꯫ ꯃꯍꯥꯛꯀꯤ ꯃꯋꯥ ꯑꯗꯣ ꯊꯑꯣꯏꯅ ꯇꯥꯕꯤꯗ꯭ꯔꯕꯗꯨꯗꯗꯤ ꯀꯐꯨꯗꯣ ꯃꯊ꯭ꯋꯥꯏ ꯅꯨꯡꯉꯥꯏꯇ꯭ꯔꯦ꯫ ꯏꯁꯨ ꯏꯀꯥꯏꯔꯦ, ꯑꯗꯨꯅ ꯂꯩꯈꯨꯟꯗ ꯆꯪꯗꯨꯅ ꯂꯣꯠꯈ꯭ꯔꯦ꯫ ꯀꯐꯨꯒꯤ ꯃꯇꯧ ꯑꯁꯦ ꯎꯕꯗ ꯇꯤꯜꯂꯝꯂꯤꯕ ꯁꯥ ꯎꯆꯦꯛ, ꯇꯤꯜ ꯀꯥꯡ ꯄꯨꯝꯅꯃꯛ ꯑꯗꯨꯅ ꯅꯨꯃꯤꯠꯀꯤ ꯃꯉꯥꯜ ꯍꯦꯛ ꯐꯪꯕꯒ ꯁꯤꯔꯁꯅꯨ ꯍꯥꯏꯅ ꯁꯥꯞ ꯇꯧꯈꯤ, ꯑꯃꯁꯨꯡ ꯉꯁꯤ ꯐꯥꯎꯕꯗ ꯃꯔꯝ ꯑꯁꯤꯗꯒꯤ ꯀꯐꯨ ꯑꯁꯦ ꯂꯩꯈꯨꯟꯗꯒꯤ ꯊꯣꯔꯛꯇꯨꯅ ꯅꯨꯃꯤꯠꯀꯤ ꯃꯉꯥꯜꯗ ꯆꯠꯄꯗ ꯀꯨꯏꯅ ꯍꯤꯡꯕ ꯉꯝꯗꯗꯨꯅ ꯍꯦꯛ ꯍꯦꯛ ꯁꯤꯔꯤꯕ ꯑꯁꯤꯅꯤ꯫ ꯖꯤꯡꯂꯦꯟꯅ ꯍꯧꯗꯣꯔꯛꯄ ꯋꯥꯗꯨ ꯐꯩ ꯍꯥꯏꯅ ꯋꯥꯄꯥꯡꯕꯒꯤꯗꯃꯛ ꯖꯦꯟꯕꯥꯕꯨ ꯅꯣꯡꯉꯥꯟꯕꯒꯤ ꯃꯄꯨ ꯑꯣꯏꯍꯟꯗꯨꯅ ꯃꯍꯥꯛꯅ ꯈꯣꯡꯂꯒ ꯅꯣꯡ ꯍꯦꯛ ꯍꯦꯛ ꯉꯥꯜꯂꯤꯕꯁꯤꯅꯤ꯫ ꯅꯣꯡꯃꯗꯤ ꯅꯣꯡꯉꯥꯟꯕ ꯇꯥꯛꯅꯅꯕ ꯖꯦꯟꯕꯥꯅ ꯈꯣꯡꯗ꯭ꯔꯤꯉꯩꯗ ꯁꯦꯛꯄꯤ ꯑꯃꯈꯛꯅ ꯆꯥꯞ ꯆꯥꯞ ꯍꯥꯏꯅ ꯃꯈꯣꯜ ꯊꯣꯛꯇꯨꯅ ꯈꯣꯡꯂꯨꯔꯦ꯫ ꯁꯦꯛꯄꯤ ꯈꯣꯡꯕꯒꯤ ꯃꯈꯣꯜ ꯑꯁꯦ ꯇꯥꯕꯗ ꯈꯩꯔꯣꯏ ꯑꯃꯅ ꯅꯣꯡ ꯉꯥꯜꯂ ꯃꯥꯜꯂꯦ ꯍꯥꯏꯅ ꯍꯧꯒꯠꯇꯨꯅ ꯎꯊꯛꯇ ꯀꯥꯔꯒ ꯄꯥꯜꯂꯝꯕ ꯍꯩꯖꯨꯒꯥ ꯈꯔ ꯍꯦꯛꯂꯨꯔꯦ꯫ ꯈꯩꯔꯣꯏ ꯑꯗꯨꯅ ꯃꯝꯂꯤ ꯃꯝꯂꯤ ꯇꯧꯕ ꯃꯔꯛꯇꯨꯗ ꯎꯕꯣꯏ ꯎꯗꯕꯣꯏ ꯇꯧꯗꯨꯅ ꯍꯩꯖꯨꯒꯥ ꯍꯦꯛꯄꯗꯨꯗ ꯍꯩꯖꯨꯒꯥ ꯑꯃꯈꯛꯇꯤ ꯀꯦꯟꯈꯤꯗꯨꯅ ꯎꯄꯥꯜ ꯑꯗꯨꯒꯤ ꯃꯈꯥꯗ ꯄꯣꯊꯥꯔꯝꯕ ꯋꯥꯏꯈꯨ ꯑꯃꯒꯤ ꯃꯊꯛꯇ ꯇꯥꯔꯨꯔꯦ꯫ ꯍꯩꯖꯨꯒꯥꯒꯤ ꯃꯀꯛ ꯃꯀꯛ ꯂꯥꯎꯕ ꯑꯀꯟꯕ ꯃꯄꯥꯟꯒꯤ ꯃꯀꯨꯗꯨꯅ ꯎꯊꯛꯇꯒꯤ ꯇꯥꯔꯛꯇꯨꯅ ꯊꯥꯕꯗꯨꯗ ꯋꯥꯏꯈꯨ ꯑꯗꯣ ꯃꯀꯨ ꯑꯗꯣ ꯀꯥꯏꯔꯦ꯫ ꯃꯀꯨ ꯀꯥꯏꯕꯗꯨꯗ ꯅꯥꯃꯟꯈ꯭ꯔꯗꯨꯅ ꯉꯥꯎꯐꯤꯡ ꯉꯥꯎꯐꯤꯡ ꯃꯐꯝ ꯃꯔꯥꯡ ꯈꯪꯗꯅ ꯀꯣꯏꯆꯠ ꯆꯠꯂꯛꯄꯗ ꯀꯛꯆꯦꯡ ꯃꯍꯨꯝ ꯑꯃ ꯊꯨꯒꯥꯏꯔꯨꯔꯦ꯫ ꯑꯃꯝꯕ ꯑꯗꯨꯗ ꯃꯐꯝ ꯃꯔꯥꯡ ꯈꯪꯗꯅ ꯃꯍꯨꯝ ꯊꯨꯒꯥꯏꯔꯛꯄꯗꯨꯗ ꯀꯛꯆꯦꯡ ꯃꯌꯥꯝ ꯑꯗꯣ ꯂꯩꯐꯝ ꯈꯪꯗꯗꯨꯅ ꯁꯥꯎꯅ ꯃꯥꯏꯀꯩ ꯁꯤꯟꯅ ꯀꯣꯏꯆꯠ ꯆꯠꯂꯛꯂꯦ꯫ ꯀꯔꯤꯁꯨ ꯊꯧꯑꯣꯏꯗꯅ ꯃꯀꯣꯟꯗ ꯅꯨꯡꯉꯥꯏꯅ ꯇꯨꯝꯗꯨꯅ ꯂꯩꯖꯔꯤꯕ ꯂꯝꯑꯣꯛ ꯑꯃꯈꯛꯇ ꯀꯛꯆꯦꯡ ꯃꯌꯥꯝ ꯑꯗꯣ ꯑꯣꯝꯁꯤꯟꯗꯨꯅ ꯄꯪꯆꯤꯛ ꯆꯤꯛꯂꯨꯔꯦ꯫ ꯀꯛꯆꯦꯡ ꯃꯌꯥꯝ ꯑꯗꯨꯅ ꯃꯊꯣꯡ ꯈꯪꯗꯅ ꯄꯪꯆꯤꯛ ꯆꯤꯛꯄꯗꯨꯗ ꯍꯥꯀꯠꯆꯕꯣꯏ ꯅꯥꯕꯣꯏ ꯇꯧꯔꯗꯨꯅ ꯂꯝꯑꯣꯛ ꯑꯗꯣ ꯃꯤꯀꯞ ꯈꯪꯊꯣꯛ ꯍꯦꯛ ꯊꯣꯛꯇꯨꯅ ꯃꯁꯥꯗꯣ ꯈꯣꯠꯂ ꯈꯣꯠꯂꯗꯨꯅ ꯀꯣꯏꯆꯦꯟ ꯆꯦꯜꯂꯛꯂꯦ꯫ ꯂꯝꯑꯣꯛ ꯑꯗꯨꯅ ꯈꯣꯠꯂ ꯈꯣꯠꯂꯗꯨꯅ ꯀꯣꯏꯆꯦꯟ ꯆꯦꯜꯂꯛꯄꯗ ꯂꯐꯨ ꯃꯔꯛꯇ ꯆꯦꯟꯁꯤꯜꯂꯨꯔꯦ ꯑꯃꯁꯨꯡ ꯂꯐꯨ ꯄꯥꯝꯕꯤꯁꯤꯡ ꯑꯗꯣ ꯃꯌꯥꯅ ꯍꯥꯏꯗꯂꯛꯂꯦ꯫ ꯂꯐꯨ ꯄꯥꯝꯕꯤꯗ ꯃꯀꯣꯟ ꯁꯥꯔꯝꯕ ꯀꯣꯡꯍꯥꯔ ꯍꯥꯏꯕ ꯎꯆꯦꯛ ꯃꯆꯥ ꯑꯃ ꯄꯥꯈꯠꯃꯟꯈ꯭ꯔꯗꯨꯅ ꯃꯊ꯭ꯋꯥꯏ ꯍꯤꯡꯅꯕ ꯄꯥꯏꯊꯣꯔꯛꯄꯗ ꯃꯐꯝ ꯈꯪꯗꯅ ꯁꯥꯃꯨ ꯑꯃꯒꯤ ꯃꯅꯥꯇꯣꯟ ꯃꯅꯨꯡꯗ ꯄꯥꯏꯁꯤꯜꯂꯨꯔꯦ꯫ ꯁꯥꯃꯨ ꯑꯗꯨꯒꯤ ꯃꯅꯥꯇꯣꯟꯒꯤ ꯂꯨꯅꯧ ꯑꯗꯨꯗ ꯀꯣꯡꯍꯥꯔꯒꯤ ꯈꯨꯖꯤꯟ ꯑꯗꯨꯅ ꯄꯪꯍꯣꯠ ꯍꯣꯠꯄꯗꯨꯗ ꯁꯥꯃꯨ ꯑꯗꯣ ꯅꯥꯃꯟꯈ꯭ꯔꯗꯨꯅ ꯀꯣꯏꯆꯦꯟ ꯆꯦꯜꯂꯛꯄꯗ ꯅꯦꯠꯈꯥꯏꯗꯨꯅ ꯃꯤ ꯑꯃ ꯁꯤꯔꯦ꯫ ꯃꯃꯩꯊꯪꯗ ꯁꯥꯃꯨ ꯑꯗꯣ ꯃꯤ ꯍꯥꯠꯄꯒꯤ ꯐꯥꯔꯦ ꯑꯃꯁꯨꯡ ꯋꯥꯌꯦꯟ ꯆꯩꯔꯥꯛ ꯄꯤꯅꯅꯕ ꯊꯕꯛ ꯄꯥꯏꯈꯠꯂꯛꯂꯦ꯫ ꯋꯥꯌꯦꯟꯒꯤ ꯃꯇꯝ ꯂꯥꯛꯂꯕꯗ ꯁꯥꯃꯨꯗꯨꯗ ꯍꯪꯉꯤ, "ꯁꯥꯃꯨ, ꯀꯔꯤꯒꯤꯅꯣ ꯅꯪꯅ ꯃꯔꯥꯜ ꯂꯩꯇꯕ ꯃꯤꯕꯨ ꯅꯦꯠꯈꯥꯏꯗꯨꯅ ꯍꯥꯠꯂꯤꯕꯗꯤ?" ꯁꯥꯃꯨꯅ ꯈꯨꯝꯃꯤ, "ꯑꯩꯍꯥꯛ ꯏꯔꯥꯜ ꯂꯩꯇꯦ꯫ ꯑꯩꯒꯤ ꯅꯥꯇꯣꯟ ꯃꯅꯨꯡꯗ ꯈꯣꯡꯍꯥꯔ ꯑꯃ ꯆꯪꯈꯤꯗꯨꯅ ꯅꯥꯇꯣꯟꯒꯤ ꯂꯨꯅꯧꯗ ꯃꯈꯨꯖꯤꯟꯅ ꯄꯪꯈꯣꯠꯇ ꯈꯣꯠꯄꯗꯨꯗ ꯅꯥꯃꯟꯈ꯭ꯔꯗꯨꯅ ꯇꯧꯐꯝ ꯈꯪꯗꯅ ꯀꯣꯏꯆꯦꯟ ꯆꯦꯟꯕꯗ ꯃꯤ ꯑꯗꯣ ꯅꯦꯠꯈꯥꯏꯔꯨꯕꯅꯤ꯫" ꯈꯣꯡꯍꯥꯔꯗꯨꯗ ꯍꯪꯉꯤ, "ꯍꯥꯏ, ꯈꯣꯡꯍꯥꯔ ꯃꯆꯥ, ꯅꯪ ꯀꯔꯤꯁꯨ ꯇꯧꯖꯗꯕ ꯁꯥꯃꯨꯒꯤ ꯃꯅꯥꯇꯣꯟ ꯃꯅꯨꯡꯗ ꯀꯔꯤꯒꯤꯗꯃꯛ ꯄꯥꯏꯁꯤꯜꯂꯨꯏ?" ꯈꯣꯡꯍꯥꯔꯅ ꯇꯞꯅ ꯈꯨꯝꯃꯤ, "ꯑꯩꯒꯤꯁꯨ ꯏꯔꯥꯜ ꯂꯩꯇꯦ꯫ ꯂꯝꯑꯣꯛ ꯑꯃꯅ ꯂꯐꯨ ꯃꯔꯛꯇ ꯁꯥꯖꯕ ꯑꯩꯒꯤ ꯏꯍꯨꯝ ꯑꯗꯣ ꯈꯪꯍꯧꯗꯨꯅ ꯊꯨꯒꯥꯏꯕꯤꯕꯗꯒꯤ ꯄꯥꯈꯠꯃꯟꯈ꯭ꯔꯗꯨꯅ ꯄꯥꯏꯊꯣꯛꯄꯗ ꯁꯣꯏꯗꯨꯅ ꯁꯥꯃꯨꯒꯤ ꯃꯅꯥꯇꯣꯟ ꯃꯅꯨꯡ ꯆꯪꯂꯨꯕꯅꯤ꯫" ꯂꯝꯑꯣꯛꯇ ꯀꯔꯤꯒꯤꯗꯃꯛꯇ ꯈꯣꯡꯍꯥꯔꯒꯤ ꯃꯍꯨꯝ ꯊꯨꯒꯥꯏꯔꯨꯏ ꯍꯪꯕꯗ ꯃꯍꯥꯛꯅ ꯈꯨꯝꯂꯛꯏ, "ꯑꯩꯍꯥꯛ ꯈꯣꯡꯍꯥꯔꯒꯤ ꯃꯍꯨꯝ ꯊꯨꯒꯥꯏꯔꯨꯏ ꯆꯨꯝꯃꯤ, ꯑꯗꯨꯕꯨ ꯀꯗꯥꯏꯗꯒꯤꯅꯣ ꯃꯐꯝ ꯈꯪꯗꯅ ꯂꯥꯛꯄ ꯀꯛꯆꯦꯡ ꯃꯌꯥꯝꯅ ꯑꯩꯉꯣꯟꯗ ꯑꯣꯝꯗꯨꯅ ꯆꯤꯛꯄꯗꯨꯗ ꯅꯥꯕꯣꯏ ꯍꯥꯀꯠꯆꯕꯣꯏ ꯇꯧꯃꯟꯈ꯭ꯔꯗꯨꯅ ꯇꯧꯐꯝ ꯈꯪꯗꯗꯨꯅ ꯑꯩꯍꯥꯛ ꯂꯐꯨ ꯃꯔꯛ ꯑꯗꯨꯗ ꯆꯪꯗꯨꯅ ꯂꯐꯨ ꯄꯥꯝꯕꯤꯗ ꯏꯁꯥꯁꯦ ꯇꯛꯂꯨꯕꯗꯒꯤ ꯈꯣꯡꯍꯥꯔ ꯃꯀꯣꯜ ꯑꯗꯣ ꯀꯥꯏꯈꯤꯕꯅꯤ꯫" ꯀꯛꯆꯦꯡꯁꯤꯡꯗ ꯀꯔꯤꯒꯤ ꯃꯔꯝ ꯂꯩꯇꯅ ꯂꯝꯑꯣꯛꯇ ꯆꯤꯛꯂꯨꯔꯤꯕꯅꯣ ꯍꯪꯕꯗ ꯃꯈꯣꯏꯅ ꯑꯃꯨꯛ ꯈꯨꯝꯃꯤ, "ꯆꯨꯝꯃꯤ, ꯑꯩꯈꯣꯏ ꯃꯌꯥꯝ ꯆꯪꯗꯨꯅ ꯂꯝꯑꯣꯛꯇ ꯄꯪꯆꯤꯛ ꯆꯤꯛꯂꯨꯔꯦ꯫ ꯑꯃꯝꯕ ꯑꯍꯤꯡꯗ ꯋꯥꯏꯈꯨ ꯑꯃꯅ ꯑꯩꯈꯣꯏꯒꯤ ꯏꯍꯨꯝ ꯑꯗꯣ ꯊꯨꯒꯥꯏꯕꯤꯕꯗꯒꯤ ꯂꯩꯐꯝ ꯂꯩꯇꯗꯨꯅ ꯑꯩꯈꯣꯏ ꯃꯌꯥꯝ ꯂꯝꯑꯣꯛꯀꯤ ꯃꯀꯣꯟꯗ ꯆꯪꯂꯨꯕꯅꯤ꯫ ꯃꯗꯨꯗ ꯃꯍꯥꯛꯄꯨ ꯊꯦꯡꯅꯗꯨꯅ ꯆꯤꯛꯂꯨꯕꯅꯤ꯫" ꯋꯥꯏꯈꯨꯗ ꯑꯃꯨꯛ ꯍꯪꯉꯤ, "ꯍꯥꯏ, ꯋꯥꯏꯈꯨ, ꯅꯪꯗꯤ ꯀꯔꯤꯒꯤ ꯃꯤꯒꯤ ꯃꯍꯨꯝ ꯊꯨꯒꯥꯏꯔꯨꯔꯤ?" ꯋꯥꯏꯈꯨꯅ ꯈꯨꯝꯃꯤ, "ꯑꯩꯅ ꯎꯈꯥꯗ ꯄꯣꯊꯥꯔꯤꯉꯩꯗ ꯎꯊꯛꯇꯒꯤ ꯍꯩꯖꯨꯒꯥ ꯑꯃ ꯑꯩꯒꯤ ꯏꯊꯛꯇ ꯇꯥꯔꯛꯇꯨꯅ ꯏꯁꯥꯒꯤ ꯏꯀꯨ ꯑꯁꯦ ꯊꯨꯒꯥꯏꯕꯤꯕꯗꯒꯤ ꯅꯥꯃꯟꯈ꯭ꯔꯗꯨꯅ ꯀꯣꯏꯆꯦꯟ ꯆꯦꯟꯕꯗ ꯑꯩꯍꯥꯛ ꯈꯪꯗꯗꯨꯅ ꯀꯛꯆꯦꯡꯒꯤ ꯃꯍꯨꯝꯗ ꯆꯪꯂꯨꯕꯅꯤ꯫" "ꯍꯩꯖꯨꯒꯥ, ꯅꯪꯗꯤ ꯀꯔꯤꯒꯤ ꯋꯥꯏꯈꯨꯒꯤ ꯃꯊꯛꯇ ꯇꯥꯁꯤꯜꯂꯨꯔꯤ?" ꯍꯥꯏꯅ ꯍꯪꯕꯗ ꯍꯩꯖꯨꯒꯥꯅ ꯈꯨꯝꯂꯛꯏ, "ꯑꯩꯅ ꯀꯦꯟꯒꯦ ꯍꯥꯏꯅ ꯎꯊꯛꯇꯒꯤ ꯀꯦꯟꯕ ꯅꯠꯇꯦ꯫ ꯈꯩꯔꯣꯏ ꯃꯆꯥ ꯑꯃꯅ ꯐꯠ ꯐꯠ ꯀꯥꯈꯠꯂꯛꯇꯨꯅ ꯑꯩꯅ ꯄꯥꯜꯂꯤꯕ ꯃꯁꯥ ꯑꯗꯨꯗ ꯅꯣꯝꯂꯛꯄꯗꯒꯤ ꯀꯦꯜꯂꯨꯕꯅꯤ꯫" ꯈꯩꯔꯣꯏꯗ ꯑꯃꯨꯛ ꯍꯪꯂꯨꯕꯗ ꯃꯍꯥꯛꯅ ꯑꯁꯨꯝꯅ ꯈꯨꯝꯂꯛꯏ, "ꯁꯦꯛꯄꯤꯅ ꯆꯥꯞ ꯆꯥꯞ ꯍꯥꯏꯅ ꯈꯣꯡꯂꯛꯄꯗꯨꯗ ꯅꯣꯡ ꯉꯥꯜꯂꯕꯣꯏ ꯈꯟꯗꯨꯅ ꯍꯧꯒꯠꯇꯨꯅ ꯍꯩꯖꯨꯒꯥ ꯑꯗꯣ ꯍꯦꯛꯂꯨꯕꯅꯤ꯫ ꯅꯣꯡꯗꯤ ꯉꯥꯜꯂꯝꯗꯕꯗꯒꯤ ꯑꯃꯝꯕ ꯃꯔꯛꯇꯨꯗ ꯎꯗꯗꯨꯅ ꯍꯩꯖꯨꯒꯥ ꯑꯗꯣ ꯇꯥꯊꯣꯛꯈꯤꯕꯅꯤ꯫" ꯁꯦꯛꯄꯤꯗ ꯑꯣꯟꯁꯤꯟꯗꯨꯅ ꯑꯃꯨꯛ ꯍꯪꯉꯤ, "ꯍꯥꯏ ꯁꯦꯛꯄꯤ, ꯅꯪꯅ ꯅꯣꯡꯁꯨ ꯉꯥꯟꯗ꯭ꯔꯤꯉꯩꯗ ꯅꯪꯒꯤ ꯅꯁꯤꯟꯁꯨ ꯅꯠꯇꯅ ꯀꯔꯤꯒꯤ ꯈꯣꯡꯂꯨꯔꯤ?" ꯁꯦꯛꯄꯤ ꯑꯗꯣ ꯄꯥꯎꯈꯨꯝ ꯄꯤꯕ ꯉꯝꯗ꯭ꯔꯦ꯫ ꯃꯗꯨꯒꯤ ꯃꯍꯨꯠꯇ ꯆꯥꯞ ꯆꯥꯞ ꯍꯥꯏꯅ ꯃꯈꯣꯜ ꯊꯣꯛꯇꯨꯅ ꯈꯣꯡꯗꯨꯅ ꯂꯩꯔꯦ꯫ ꯃꯥꯡ ꯇꯥꯛꯂꯤꯕ ꯄꯨꯝꯅꯃꯛ ꯑꯁꯤ ꯁꯦꯛꯄꯤꯅ ꯊꯣꯛꯍꯟꯕꯅꯤ ꯍꯥꯏꯅ ꯃꯔꯥꯜ ꯁꯤꯔꯗꯨꯅ ꯃꯌꯥꯝ ꯄꯨꯝꯅꯃꯛꯅ ꯃꯍꯥꯛ ꯃꯔꯥꯜ ꯂꯩꯔꯦ, ꯋꯥꯀꯣꯡ ꯍꯜꯂꯣ ꯍꯥꯏꯅ ꯃꯈꯣꯡ ꯅꯥꯝꯃ ꯊꯨꯗꯦꯛꯇꯨꯅ ꯃꯁꯥꯗꯒꯤ ꯂꯧꯊꯣꯛꯄꯤꯔꯦ꯫ ꯁꯦꯛꯄꯤꯒꯤ ꯃꯈꯣꯡ ꯅꯥꯝꯃꯁꯦ ꯀꯅꯥꯅ ꯆꯥꯒꯅꯤ ꯍꯥꯏꯅ ꯃꯌꯥꯝꯅ ꯍꯪꯅꯔꯛꯏ꯫ ꯑꯁꯨꯝꯅ ꯈꯟꯅꯕꯗ ꯈꯔ ꯑꯃꯅ ꯍꯥꯏꯔꯛꯏ, "ꯀꯩꯖꯥꯎꯅ ꯈ꯭ꯋꯥꯏꯗꯒꯤ ꯃꯄꯥꯡꯒꯜ ꯀꯟꯕꯅꯤꯅ ꯁꯦꯛꯄꯤꯒꯤ ꯃꯈꯣꯡ ꯑꯁꯦ ꯃꯍꯥꯛꯅ ꯆꯥꯐꯝ ꯊꯣꯛꯏ꯫" ꯀꯩꯖꯥꯎꯗ ꯁꯦꯛꯄꯤ ꯃꯈꯣꯡ ꯑꯗꯣ ꯆꯥꯔꯣ ꯍꯥꯏꯅ ꯄꯤꯔꯕꯗ ꯃꯍꯥꯛꯅ ꯈꯨꯝꯃꯤ, "ꯃꯌꯥꯝꯅ ꯑꯩꯕꯨ ꯅꯨꯡꯁꯤꯕꯤꯕꯒꯤꯗꯃꯛ ꯅꯨꯡꯉꯥꯏꯖꯔꯦ, ꯑꯗꯨꯕꯨ ꯄꯥꯡꯒꯜ ꯀꯜꯂꯕꯁꯨ ꯑꯩꯕꯨꯗꯤ ꯇꯥꯏꯕꯪ ꯃꯤꯅ ꯉꯝꯃꯤ, ꯑꯗꯨꯅ ꯇꯥꯏꯕꯪ ꯃꯤꯅ ꯆꯥꯐꯝ ꯊꯣꯛꯏ, ꯃꯉꯣꯟꯗ ꯄꯤꯁꯤ꯫" ꯇꯥꯏꯕꯪ ꯃꯤꯗ ꯆꯥꯔꯣ ꯍꯥꯏꯅ ꯄꯤꯔꯨꯕꯗ ꯈꯨꯝꯂꯛꯏ, "ꯆꯨꯝꯃꯤ, ꯑꯩꯍꯥꯛ ꯏꯔꯧꯁꯤꯡ ꯂꯩ ꯌꯥꯏ, ꯑꯗꯨꯕꯨ ꯅꯨꯃꯤꯠꯅ ꯑꯩꯕꯨꯗꯤ ꯉꯝꯃꯤ꯫" ꯅꯨꯃꯤꯠꯇ ꯑꯃꯨꯛ ꯄꯤꯔꯨꯕꯗ ꯅꯨꯃꯤꯠꯅ ꯃꯍꯥꯛꯄꯨꯗꯤ ꯂꯩꯆꯤꯟꯅ ꯏꯔꯥꯏ ꯂꯥꯏꯅ ꯉꯝꯃꯤ, ꯑꯗꯨꯅ ꯂꯩꯆꯤꯟꯗ ꯄꯤꯖꯔꯁꯤ ꯍꯥꯏꯔꯛꯏ꯫ ꯂꯩꯆꯤꯟꯗ ꯑꯃꯨꯛ ꯍꯥꯏꯔꯨꯕꯗ ꯅꯨꯡꯖꯥꯎꯅ ꯃꯍꯥꯛꯄꯨ ꯂꯥꯏꯅ ꯉꯝꯃꯤ, ꯑꯗꯨꯅ ꯅꯨꯡꯖꯥꯎꯅ ꯆꯥꯐꯝ ꯊꯣꯛꯂꯦ ꯍꯥꯏꯔꯛꯂꯦ꯫ ꯅꯨꯡꯖꯥꯎꯗ ꯑꯃꯨꯛ ꯍꯥꯏꯔꯨꯕꯗ ꯃꯍꯥꯛꯅ ꯈꯨꯝꯂꯛꯏ, "ꯆꯨꯝꯃꯤ ꯃꯌꯥꯝꯅ ꯍꯥꯏꯕꯤꯔꯤꯕꯁꯤ, ꯑꯗꯨꯕꯨ ꯅꯨꯡꯖꯥꯎ ꯑꯩꯕꯨꯗꯤ ꯆꯦꯟꯕ ꯍꯥꯏꯕ ꯎꯆꯦꯛ ꯑꯗꯨꯅ ꯉꯝꯃꯤ꯫ ꯃꯍꯥꯛꯅ ꯀꯥꯔꯕꯁꯨ ꯀꯨꯝꯂꯕꯁꯨ ꯑꯩꯒꯤ ꯏꯊꯛꯇ ꯑꯃꯥꯡ ꯑꯁꯣꯏ ꯍꯦꯛ ꯍꯦꯛ ꯇꯧꯁꯤꯟꯕ ꯉꯝꯃꯤ, ꯑꯗꯨꯅ ꯃꯉꯣꯟꯗ ꯄꯤꯖꯔꯁꯤ꯫" ꯆꯦꯟꯕꯗ ꯃꯍꯥꯛ ꯆꯥꯖꯔꯣ ꯍꯥꯏꯅ ꯄꯤꯔꯨꯕꯗ ꯈꯨꯝꯂꯛꯏ, "ꯆꯨꯝꯃꯤ, ꯑꯩꯍꯥꯛ ꯑꯁꯦ ꯌꯥꯝꯅ ꯑꯍꯜ ꯑꯣꯏꯔꯕꯅꯤ꯫ ꯉꯝꯕꯁꯨ ꯑꯩꯅ ꯏꯉꯝ ꯉꯝꯕꯅꯤ꯫ ꯑꯗꯨꯕꯨ ꯑꯩꯒꯤ ꯏꯊꯛꯇ ꯃꯥꯂꯨꯝ ꯆꯤꯀꯨꯏ ꯍꯥꯏꯕ ꯎꯆꯦꯛ ꯑꯃꯗꯤ ꯂꯩꯔꯤ꯫ ꯑꯗꯨꯅ ꯁꯦꯛꯄꯤ ꯃꯈꯣꯡ ꯑꯁꯦ ꯏꯊꯛꯀꯤ ꯑꯍꯜ ꯃꯥꯂꯨꯝ ꯆꯤꯀꯨꯏꯗ ꯄꯤꯖꯕꯅ ꯆꯨꯝꯒꯅꯤ ꯈꯜꯂꯤ ꯑꯩꯗꯤ꯫" ꯃꯥꯂꯨꯝ ꯆꯤꯀꯨꯏꯗ ꯍꯪꯂꯨꯕꯗ ꯑꯃꯨꯛ ꯑꯁꯨꯝꯅ ꯈꯨꯝꯂꯛꯂꯦ, "ꯆꯨꯝꯃꯤ, ꯃꯌꯥꯝꯅ ꯈ꯭ꯋꯥꯏꯗꯒꯤ ꯑꯍꯟꯅꯤ ꯍꯥꯏꯅ ꯈꯨꯗꯣꯜ ꯑꯁꯦ ꯄꯤꯔꯤꯕꯁꯦ ꯌꯥꯝꯅ ꯅꯨꯡꯉꯥꯏꯔꯦ꯫ ꯑꯩꯍꯥꯛꯅ ꯈ꯭ꯋꯥꯏꯗꯒꯤ ꯑꯍꯟꯅꯤ ꯍꯥꯏꯕꯁꯦ ꯊꯥꯖꯗ꯭ꯔꯒ ꯅꯈꯣꯏ ꯃꯌꯥꯝ ꯑꯩꯒꯤ ꯏꯍꯨꯝ ꯑꯁꯤꯗ ꯌꯦꯡꯉꯨ ꯂꯥꯎ꯫" ꯃꯁꯤ ꯍꯥꯏꯗꯨꯅ ꯃꯥꯂꯨꯝ ꯆꯤꯀꯨꯏꯅ ꯃꯌꯥꯝ ꯑꯗꯨꯕꯨ ꯃꯍꯥꯛꯀꯤ ꯃꯍꯨꯝ ꯑꯗꯨꯗ ꯌꯦꯡꯍꯟꯅꯅꯕ ꯄꯨꯔꯛꯂꯦ꯫ ꯃꯥꯂꯨꯝ ꯆꯤꯀꯨꯏꯒꯤ ꯃꯍꯨꯝ ꯑꯗꯨꯗ ꯇꯥꯏꯕꯪ ꯃꯤꯒꯤ ꯁꯝ, ꯀꯩꯖꯥꯎꯒꯤ ꯃꯇꯨ, ꯁꯥ ꯉꯥ, ꯎꯆꯦꯛ ꯋꯥꯌꯥ ꯀꯌꯥ ꯑꯃꯒꯤ ꯃꯇꯨ ꯌꯥꯎꯔꯝꯂꯦ꯫ ꯃꯌꯥꯝ ꯑꯁꯦ ꯎꯕꯗꯒꯤ ꯂꯥꯛꯂꯤꯕ ꯃꯌꯥꯝ ꯄꯨꯝꯅꯃꯛ ꯑꯗꯣ ꯃꯥꯂꯨꯝ ꯆꯤꯀꯨꯏꯅ ꯈ꯭ꯋꯥꯏꯗꯒꯤ ꯑꯍꯟꯅꯤ ꯍꯥꯏꯕꯁꯦ ꯌꯥꯅꯔꯦ ꯑꯃꯁꯨꯡ ꯃꯉꯣꯟꯗ ꯁꯦꯛꯄꯤ ꯃꯈꯣꯡ ꯑꯗꯣ ꯄꯤꯖꯔꯦ꯫ ꯁꯦꯛꯄꯤ ꯑꯗꯨꯗꯤ ꯃꯈꯣꯡ ꯅꯥꯝꯃ ꯌꯥꯎꯗꯅ ꯃꯌꯨꯝꯗ ꯍꯟꯈ꯭ꯔꯦ ꯑꯃꯁꯨꯡ ꯃꯁꯤꯗꯒꯤ ꯍꯧꯅ ꯍꯧꯖꯤꯛ ꯐꯥꯎꯕ ꯁꯦꯛꯄꯤꯅ ꯎꯊꯛꯇꯒꯤ ꯌꯥꯟꯕ ꯃꯇꯝꯗ ꯃꯈꯣꯡ ꯅꯥꯝꯃꯇꯅ ꯌꯥꯜꯂꯤꯕꯁꯤꯅꯤ꯫